Hello, good morning everyone. ꯃꯌꯥꯝ ꯄꯨꯝꯅꯃꯛꯄꯨ ꯖꯨꯂꯤꯌꯥꯟ ꯉꯥꯏ ꯈꯨꯔꯨꯝꯖꯔꯤ꯫ ꯁꯦ, ꯍꯥꯏ ꯍꯥꯏꯔ꯫ ꯍꯥꯏ ꯃꯌꯥꯝ꯫ ꯑꯩꯈꯣꯏ ꯁ꯭ꯀꯨꯜ ꯆꯠꯇꯣꯏꯅꯤ꯫ ꯑꯩꯈꯣꯏ ꯁ꯭ꯀꯨꯜ ꯆꯠꯀꯅꯤ꯫ ꯑꯣꯀꯦ꯫ ꯃꯌꯥꯝ, ꯏꯆꯥꯅꯨꯄꯥꯁꯦ ꯍꯧꯖꯤꯛꯁꯦ, ꯑꯩꯒꯤ ꯕ꯭ꯂꯣꯒꯁꯦ ꯃꯣꯔꯅꯤꯡ ꯃꯣꯔꯅꯤꯡꯗꯒꯤ ꯍꯧꯔꯦ꯫ ꯏꯆꯥꯅꯨꯄꯥꯁꯦ ꯍꯧꯖꯤꯛꯁꯦ ꯀꯩꯅꯣ ꯇꯧꯔꯒꯦ, ꯀꯔꯤ ꯍꯥꯏ, ꯁ꯭ꯀꯨꯜ ꯍꯧꯔꯦꯕꯀꯣ ꯉꯁꯤꯗꯒꯤ꯫ ꯅꯍꯥꯟꯈꯩꯗꯤ ꯈꯤꯇꯪ ꯚꯦꯀꯦꯁꯟ ꯂꯩꯔꯨꯕꯅꯤ, ꯃꯣꯏ ꯄ꯭ꯔꯣꯒ꯭ꯔꯥꯝꯒ ꯀꯩꯅꯣ ꯇꯧ꯫ ꯑꯣꯀꯦ꯫ ꯎꯔꯦ, ꯎꯔꯦ, ꯅꯪ ꯎꯔꯦ꯫ ꯄ꯭ꯔꯣꯒ꯭ꯔꯥꯝꯒ ꯇꯧꯅ ꯚꯦꯀꯦꯁꯟ ꯂꯩꯔꯨꯕꯅꯤ꯫ ꯑꯗꯨꯗꯣ ꯃꯌꯥꯝ ꯍꯧꯖꯤꯛꯁꯦ ꯏꯆꯥꯅꯨꯄꯥꯁꯦ ꯁ꯭ꯀꯨꯜ ꯊꯤꯜꯂꯨꯒꯦ꯫ ꯑꯗꯣ ꯃꯌꯥꯝ ꯌꯦꯡꯃꯤꯟꯅꯁꯤ꯫ ꯑꯗꯣ ꯍꯧꯖꯤꯛ ꯌꯦꯡꯃꯤꯟꯅꯁꯤ ꯃꯊꯪ ꯃꯊꯪ ꯑꯗꯨꯝ꯫ ꯑꯉꯥꯡꯁꯤꯡꯁꯦ ꯁꯤꯒ ꯃꯌꯥꯝ ꯄꯨꯝꯅꯃꯛ ꯉꯥꯏꯅꯔꯤꯅꯦ ꯕꯁꯀꯤ꯫ ꯕꯁ ꯂꯥꯛꯑꯅꯤ꯫ ꯕꯁ ꯂꯥꯛꯑꯦ꯫ ꯃꯣꯏ ꯕꯁ ꯂꯥꯛꯑꯦ ꯁꯤꯒ꯫ ꯀꯥꯔꯣ, ꯀꯥꯔꯣ꯫ ꯀꯥꯈ꯭ꯔꯦ꯫ ꯕꯁ ꯆꯠꯈꯔꯦ, ꯕꯁ ꯆꯠꯈꯔꯦ꯫ ꯃꯌꯥꯝ, ꯑꯩꯁꯦ ꯏꯆꯥꯅꯨꯄꯥ ꯊꯤꯜꯂꯛꯑꯒ ꯆꯪꯉꯛꯑꯦ꯫ ꯌꯨꯝꯗ ꯂꯥꯛꯑꯦ꯫ ꯑꯗꯒꯤꯗꯤ ꯃꯥꯏ ꯆꯥꯅꯕ ꯑꯆꯥꯄꯣꯠ ꯈꯔꯁꯨ ꯑꯗꯨꯝ ꯂꯧꯕꯤꯔꯦ ꯗꯨꯀꯥꯟꯗꯒꯤꯀꯣ꯫ ꯑꯗꯨꯅꯤ ꯃꯌꯥꯝ, ꯍꯧꯖꯤꯛꯁꯦ ꯑꯩ ꯄꯔꯞ ꯄꯔꯞ ꯆꯪ ꯂꯣꯏꯁꯤꯜꯂꯒꯦ ꯊꯕꯛꯁꯤꯡꯁꯦ꯫ ꯍꯣꯔꯦꯟ ꯑꯃꯨꯛ ꯀꯩꯅꯣ ꯇꯧꯔꯤ, ꯉꯁꯤꯁꯦ ꯀꯩꯅꯣ ꯇꯧꯔꯤ, ꯀꯔꯤ ꯍꯥꯏ, ꯏꯆꯟꯅꯨꯄꯤꯒꯤ ꯃꯆꯥꯒꯤ ꯉꯁꯤ ꯁꯣꯁꯇꯤ ꯑꯣꯏꯗꯣꯏꯅꯦꯕꯀꯣ꯫ ꯑꯗꯨꯅ ꯑꯩꯈꯣꯏ ꯂꯈꯤꯄꯨꯔ ꯆꯠꯇꯣꯏꯅꯤ꯫ ꯑꯗꯣ ꯍꯧꯖꯤꯛꯄꯨꯗꯤ ꯆꯠꯈꯤꯔꯣꯏ, ꯍꯣꯔꯦꯟ ꯏꯆꯥꯅꯨꯄꯥꯁꯦ ꯁ꯭ꯀꯨꯜꯗꯒꯤ ꯍꯜꯂꯛꯑꯒ ꯑꯗꯨꯗꯒꯤ ꯑꯗꯨꯝ ꯗꯥꯏꯔꯦꯛ ꯑꯗꯨꯝ ꯑꯩꯈꯣꯏ ꯂꯈꯤꯄꯨꯔ ꯆꯠꯈꯤꯗ꯭ꯔꯣꯕꯅꯦꯕꯀꯣ꯫ ꯑꯗꯣ ꯃꯌꯥꯝ, ꯍꯧꯖꯤꯛꯁꯦ ꯄꯔꯞ ꯄꯔꯞ ꯊꯕꯛ ꯂꯣꯏꯁꯤꯟꯒꯦ, ꯏꯃꯨꯡ ꯃꯅꯨꯡꯒꯤ ꯂꯣꯏꯁꯤꯟꯅ, ꯑꯗꯒꯤꯗꯤ ꯀꯩ ꯀꯩ ꯇꯧꯕ ꯌꯥꯕꯗꯣ ꯃꯌꯥꯝꯗꯣ ꯑꯗꯨꯝ ꯁꯤꯌꯥꯔ ꯇꯧꯖꯔꯛꯀꯦ꯫ ꯑꯗꯣ ꯍꯧꯖꯤꯛꯁꯦ ꯄꯔꯞ ꯄꯔꯞ ꯂꯣꯏꯁꯤꯟꯅꯕ ꯇꯧꯒꯦ꯫ ꯍꯦꯜꯂꯣ ꯃꯌꯥꯝ, ꯑꯩꯁꯦ ꯈꯣꯡꯎꯞ ꯂꯣꯏꯁꯤꯟꯅ ꯂꯣꯏꯔꯦ꯫ ꯑꯁꯤꯁꯤꯅ ꯉꯔꯥꯡꯒꯤ ꯁꯦꯠꯄ ꯗ꯭ꯔꯦꯁꯇꯨꯅꯤ, ꯍꯥꯏꯗꯤ ꯉꯔꯥꯡ ꯁꯔꯁꯋꯇꯤ ꯄꯨꯖꯥꯗ ꯁꯦꯠꯂꯨꯕꯗꯣꯀꯣ꯫ ꯑꯗꯨꯗꯨꯅꯤ ꯉꯔꯥꯡ ꯑꯗꯨꯝ ꯂꯧꯊꯣꯛꯅ ꯂꯩꯕꯗꯨꯒꯅꯦ, ꯑꯗꯨꯗꯣ ꯑꯗꯨꯝ ꯁꯦꯠꯆꯜꯂꯦ ꯁꯤ ꯑꯣꯏꯅ꯫ ꯑꯗꯣ ꯃꯌꯥꯝ, ꯑꯩꯈꯣꯏꯁꯦ ꯍꯧꯖꯤꯛꯁꯦ ꯊꯣꯛꯅꯕ ꯇꯧꯔꯒꯦ꯫ ꯏꯆꯥꯅꯨꯄꯥꯁꯦ ꯁ꯭ꯀꯨꯜꯗꯒꯤꯕꯨꯗꯤ ꯍꯜꯂꯛꯇ꯭ꯔꯤ, ꯑꯗꯨꯗꯣ ꯃꯥꯁꯦ ꯕꯁꯁꯦ ꯊꯣꯡꯒꯥꯟꯗꯅꯦꯕꯀꯣ, ꯑꯩꯈꯣꯏ ꯊꯣꯛꯅ ꯑꯗꯨꯝ ꯉꯥꯏꯔꯨꯔꯅꯤ꯫ ꯑꯗꯒꯤ ꯒꯥꯔꯤꯗ ꯑꯗꯨꯝ ꯆꯥꯛꯁꯦ ꯄꯤꯖꯔꯒ ꯑꯗꯨꯒ ꯑꯗꯨꯝ ꯆꯠꯂꯅꯤꯕꯀꯣ꯫ ꯑꯗꯣ ꯏꯆꯟꯅꯨꯄꯤꯅ ꯈꯤꯇꯪ ꯌꯥꯡꯅ ꯂꯥꯛꯑꯣꯅ ꯍꯥꯏꯕꯅꯦꯀꯣ꯫ ꯃꯥꯁꯦ ꯑꯃꯨꯛ ꯁꯤꯗ ꯌꯨꯝꯗ ꯄꯨꯁꯜꯂꯒ ꯑꯃꯨꯛ ꯄꯤꯖ ꯄꯤꯊꯛ ꯇꯧꯅ ꯇꯧꯕꯗꯣ ꯃꯇꯝꯗꯣ ꯌꯧꯈ꯭ꯔꯅꯤꯕ꯫ ꯑꯗꯨꯗꯨꯒꯤ ꯃꯌꯥꯝ, ꯑꯩꯈꯣꯏꯁꯨ ꯍꯧꯖꯤꯛꯀꯤ ꯊꯣꯛꯅꯕ ꯇꯧꯔꯦ꯫ ꯁꯨꯃꯥꯏꯅ ꯑꯗꯨꯝ ꯁꯦꯠꯂꯦ꯫ ꯁꯦꯠꯂꯦ, ꯉꯔꯥꯡ ꯎꯕ ꯑꯗꯨꯝ, ꯉꯔꯥꯡ ꯁꯔꯁꯋꯇꯤ ꯄꯨꯖꯥꯗ ꯁꯦꯠꯂꯨꯕꯗꯨꯅꯦꯕꯀꯣ꯫ ꯑꯗꯨꯗꯨꯅꯤ ꯃꯌꯥꯝ, ꯑꯗꯨ ꯍꯧꯖꯤꯛ ꯊꯣꯛꯅꯕ ꯇꯧꯔꯒꯦ꯫ ꯑꯗꯨꯝ ꯌꯦꯡꯃꯤꯟꯅꯁꯤ ꯀꯃꯥꯏ ꯀꯃꯥꯏꯅ ꯑꯥꯗ ꯑꯉꯥꯡꯗꯨꯒꯤ ꯁꯣꯁꯇꯤ ꯇꯧꯋꯤ꯫ ꯑꯉꯥꯡꯁꯦ ꯆꯥꯎꯔꯕꯅꯤꯅꯀꯣ, ꯁꯣꯁꯇꯤ ꯇꯧꯕꯩꯗꯣ ꯑꯗꯨꯗꯣ ꯃꯌꯥꯝꯗ ꯑꯗꯨꯝ ꯁꯤꯌꯥꯔ ꯇꯧꯖꯔꯒꯦ, ꯌꯦꯡꯍꯜꯂꯛꯀꯦ ꯃꯌꯥꯝ ꯄꯨꯝꯅꯃꯛꯁꯨ ꯀꯃꯥꯏ ꯀꯃꯥꯏꯅ ꯇꯧꯕꯗꯣꯀꯣ꯫ ꯍꯧꯖꯤꯛ ꯊꯣꯛꯅꯕ ꯇꯧꯔꯒꯦ, ꯊꯣꯛꯑꯁꯤ꯫ ꯃꯌꯥꯝ, ꯑꯩꯈꯣꯏꯁꯦ ꯊꯣꯡꯒꯥꯟꯗ ꯉꯥꯏꯔ ꯂꯩꯔꯝꯕꯅꯦꯕꯀꯣ꯫ ꯏꯆꯥꯅꯨꯄꯥꯁꯦ ꯁ꯭ꯀꯨꯜꯗꯒꯤ ꯍꯜꯂꯛꯑꯦ, ꯑꯩꯈꯣꯏ ꯊꯣꯔꯛꯇꯅ ꯁꯤꯒ ꯂꯩꯔꯦ꯫ ꯃꯥꯁꯦ ꯒꯥꯔꯤꯗ ꯑꯗꯨꯝ ꯆꯥꯛꯁꯦ ꯄꯤꯖꯗ꯭ꯔꯣꯕꯅꯦꯕꯀꯣ꯫ ꯑꯗꯨꯝ ꯃꯌꯥꯝ, ꯏꯆꯥꯅꯨꯄꯥꯁꯦ ꯒꯥꯔꯤ ꯃꯅꯨꯡꯁꯤꯒ ꯆꯥꯛ ꯄꯤꯖꯔꯒ ꯄꯨꯔꯤꯅꯤ꯫ ꯕꯦꯕꯤ꯫ ꯍꯜꯂꯣ ꯃꯌꯥꯝ, ꯃꯌꯥꯝ ꯑꯩꯈꯣꯏꯁꯦ ꯊꯣꯛꯂꯛꯑꯦ꯫ ꯀꯩꯅꯣ ꯇꯧꯕꯒꯤ, ꯀꯣꯀꯣ꯫ ꯀꯣꯀꯣꯗ ꯆꯠꯄꯒꯤ꯫ ꯑꯩꯈꯣꯏ ꯏꯆꯟꯅꯨꯄꯤꯒꯤ ꯃꯌꯨꯝꯗ꯫ ꯃꯌꯥꯝ ꯌꯨꯝꯗ ꯉꯥꯏꯍꯥꯛ ꯆꯪꯉꯨꯔꯦ꯫ ꯏꯆꯥꯅꯨꯄꯥꯁꯦ ꯃꯄꯤꯁꯦ ꯍꯣꯡꯗꯣꯛꯄꯤꯔꯦ꯫ ꯑꯗꯨꯗꯒꯤꯗꯤ ꯌꯨꯝꯒꯤ ꯀꯥꯡꯕꯨꯁꯤꯡꯁꯨ ꯄꯨꯝꯅꯃꯛ ꯌꯥꯎꯔꯦ꯫ ꯁꯤꯒ ꯆꯦꯇꯣꯟ ꯍꯣꯏ, ꯑꯩꯈꯣꯏ ꯏꯆꯟ ꯍꯣꯏ, ꯏꯆꯥ ꯃꯣꯏ ꯃꯌꯥꯝ ꯄꯨꯝꯅꯃꯛ ꯌꯥꯎꯔꯦ꯫ ꯑꯩꯈꯣꯏ ꯃꯤꯔꯟꯒ ꯆꯥꯎꯒꯗꯤ ꯃꯣꯏ ꯒꯥꯔꯤꯗ ꯆꯠꯈꯔꯦ꯫ ꯃꯌꯥꯝ ꯍꯧꯖꯤꯛ ꯑꯗꯨꯝ, ꯍꯧꯖꯤꯛ ꯊꯣꯛꯑꯦ ꯑꯩꯈꯣꯏꯁꯦ꯫ ꯌꯧꯔꯛꯀꯨꯝ ꯊꯦꯡꯅꯁꯤ꯫ ꯌꯦꯡꯃꯤꯟꯅꯁꯤꯀꯣ ꯀꯃꯥꯏ ꯀꯃꯥꯏ ꯇꯧꯕ ꯍꯥꯏꯗꯣ꯫ ꯃꯌꯥꯝ ꯑꯩꯈꯣꯏ ꯍꯧꯖꯤꯛ ꯌꯧꯔꯦ꯫ ꯏꯆꯟꯅꯨꯄꯤꯒꯤ ꯀꯩꯅꯣ ꯇꯧꯋꯦ, ꯊꯣꯡꯒꯥꯟ ꯆꯪꯉꯤ ꯍꯧꯖꯤꯛ꯫ ꯑꯅꯤꯡꯗ ꯂꯥꯛꯏꯁꯦ ꯌꯦꯡꯉꯨ, ꯃꯃꯥꯡꯗꯁꯨ ꯆꯪꯅꯈꯔꯦ ꯃꯣꯏ꯫ ꯑꯗꯣ ꯑꯩꯈꯣꯏ ꯍꯧꯖꯤꯛ ꯆꯪꯉꯤ꯫ ꯉꯟꯕꯨꯗꯤ ꯉꯜꯂꯦꯕ ꯑꯩꯈꯣꯏ ꯂꯥꯛꯏꯁꯦꯀꯣ, ꯑꯗꯨꯁꯨ ꯉꯟꯅ ꯂꯥꯛꯎ ꯍꯥꯏꯅ ꯍꯥꯏꯕꯅꯤꯅꯅꯦ꯫ ꯑꯗꯨꯗꯣ ꯂꯥꯛꯑꯦ ꯑꯩꯈꯣꯏꯁꯨ ꯉꯟꯅ ꯂꯣꯏꯁꯤꯜꯂꯒ꯫ ꯑꯗꯣ ꯃꯌꯥꯝ ꯀꯃꯥꯏ ꯀꯃꯥꯏ ꯇꯧꯕꯗꯨ ꯑꯗꯨꯝ ꯌꯦꯡꯃꯤꯟꯅꯁꯤ꯫ ꯃꯣꯏꯁꯤꯒ ꯄꯣꯠ ꯆꯩ ꯍꯥꯞꯄꯒꯤ ꯀꯩꯅꯣ ꯇꯧꯕꯒꯤ ꯂꯩꯔꯦ, ꯃꯈꯣꯏ ꯁꯣꯁꯇꯤꯒꯤ ꯁꯤꯗꯁꯨ ꯊꯕꯛ ꯃꯌꯥꯝ ꯑꯃ ꯁꯨꯅꯔꯝꯃꯦ꯫ ꯏꯅꯦ ꯍꯣꯏꯁꯨ ꯁꯤꯒ ꯂꯩꯔꯦ꯫ ꯃꯌꯥꯝ ꯑꯩꯈꯣꯏ ꯍꯧꯖꯤꯛ ꯌꯧꯔꯦ꯫ ꯆꯪꯉꯒꯦ꯫ ꯑꯩꯈꯣꯏ ꯍꯧꯖꯤꯛ ꯌꯧꯔꯦ, ꯃꯌꯥꯝ ꯄꯨꯝꯅꯃꯛ ꯂꯩꯔꯝꯃꯦ ꯁꯤꯒ꯫ ꯅꯪ ꯐꯖꯅ ꯀꯣꯏꯊꯔꯦ, ꯐꯖꯅ ꯅꯨꯡꯉꯥꯏꯔꯦ ꯅꯠꯇ꯭ꯔꯥ? ꯃꯌꯥꯝ ꯑꯩꯈꯣꯏ ꯀꯀꯥ ꯁꯤꯒ ꯂꯩꯔꯦ꯫ ꯅꯪ ꯍꯣꯔꯦꯟ ꯁꯣꯁꯇꯤ ꯁꯣꯟꯗꯣꯏꯔꯣ ꯅꯪ? ꯍꯥ? ꯁꯣꯁꯇꯤ ꯁꯣꯟꯗꯣꯏꯔꯣ ꯅꯪ ꯍꯣꯔꯦꯟ ꯌꯦꯡꯉꯨꯅꯤ? ꯀꯧꯔꯣꯅꯦ, ꯑꯝꯇ ꯅꯣꯛꯍꯜꯂꯧꯅꯦ꯫ ꯀꯣꯀꯣ! ꯃꯌꯥꯝ ꯍꯧꯖꯤꯛ ꯆꯥ ꯊꯛꯀꯦꯅ ꯇꯧꯏ ꯕꯦꯝꯒꯤꯗ꯫ ꯆꯥ ꯊꯛꯀꯦꯅ ꯆꯥꯁꯦ ꯀꯩꯅꯣ ꯇꯧꯔꯝꯃꯤꯅꯤ꯫ ꯕꯤꯁꯀꯤꯠꯇꯨ ꯌꯥꯝꯃꯟꯈ꯭ꯔꯦ ꯕꯦꯝ, ꯅꯪꯒꯤꯗꯣ꯫ ꯑꯊꯨꯝꯕꯒ ꯌꯥꯝ ꯄꯨꯊꯣꯔꯛꯑꯅꯨ꯫ ꯌꯥꯔꯦ, ꯕꯤꯁꯀꯤꯠ ꯌꯥꯔꯦ, ꯊꯝꯖꯤꯟꯈ꯭ꯔꯣ꯫ ꯑꯩꯈꯣꯏ ꯕꯦꯝꯅꯅꯦ ꯆꯥꯅꯕꯤꯅꯦꯅꯦ ꯕꯤꯁꯀꯤꯠꯀ ꯀꯩꯅꯣꯒꯁꯦ꯫ ꯕꯣꯔꯗ ꯉꯥꯎꯈ꯭ꯔꯦ ꯑꯅꯤꯈꯛꯁꯦ, ꯃꯦꯃꯦꯒ ꯀꯩꯅꯣꯒꯁꯦ꯫ ꯀꯩꯅꯣ? ꯀꯣꯀꯣ ꯄꯝꯃꯤ꯫ ꯃꯃꯥꯏꯁꯨ ꯁꯣꯝꯗ ꯑꯣꯟꯊꯣꯛꯈ꯭ꯔꯦ꯫ ꯀꯨꯠꯁꯟ ꯑꯅꯤꯅꯦ꯫ ꯅꯣꯏ ꯂꯥꯏ ꯈꯜꯂꯣ꯫ ꯑꯅꯤꯅꯤ꯫ ꯂꯥꯛꯀꯦ, ꯂꯥꯛꯀꯦ꯫ ꯑꯩ ꯑꯉꯥꯡ ꯇꯨꯝꯍꯜꯂꯝꯃꯤꯕ꯫ ꯃꯌꯥꯝ, ꯀꯣꯀꯣꯁꯦ ꯇꯨꯝꯍꯜꯂꯦ ꯍꯧꯖꯤꯛ꯫ ꯍꯣꯔꯦꯟ ꯁꯣꯁꯇꯤꯁꯦ, ꯁꯣꯁꯇꯤ ꯁꯣꯜꯂꯝꯗꯥꯏꯗ ꯑꯗꯨꯒ ꯀꯩꯅꯣ ꯇꯧꯕꯤꯒꯦ꯫ ꯃꯥ ꯇꯨꯝꯅꯤꯡꯉꯦ꯫ ꯅꯨꯡꯁꯤꯕꯅ ꯇꯨꯝꯈ꯭ꯔꯦ, ꯌꯦꯡꯉꯨꯁꯦ꯫ ꯅꯨꯡꯁꯤꯗ꯭ꯔꯥ? ꯇꯨꯝꯈ꯭ꯔꯦ꯫ ꯃꯥ ꯃꯃꯤꯠꯇꯣ ꯀꯟꯅ ꯅꯣꯏꯔꯤꯕ, ꯇꯨꯝꯅꯤꯡꯕꯒꯤ ꯑꯗꯨꯃꯥꯏꯅ ꯑꯣꯏꯔꯦꯕ꯫ ꯇꯨꯝꯈꯤꯒꯦ꯫ ꯃꯌꯥꯝꯁꯤꯗꯁꯨ ꯁꯣꯁꯇꯤꯒꯤ ꯀꯟꯅ ꯁꯦꯝꯕ ꯇꯧꯔꯤ꯫ ꯁꯣꯁꯇꯤ ꯁꯣꯟꯕꯒꯤ ꯁꯦꯝ ꯁꯥꯔꯤ꯫ ꯃꯌꯥꯝꯁꯦ ꯀꯨꯞꯄꯤꯁꯦ ꯄꯛꯆꯕ꯭ꯔꯥ ꯍꯥꯏꯕꯤꯌꯨꯅꯦ꯫ ꯃꯌꯥꯝꯁꯦ ꯀꯨꯞꯄꯤꯁꯦ ꯄꯛꯆꯕ꯭ꯔꯥ ꯍꯥꯏꯕꯤꯔꯛꯎꯅꯦ꯫ ꯀꯃꯦꯟꯁꯤꯁꯨ ꯑꯗꯨꯝ ꯊꯝꯕꯤꯔꯝꯃꯣ꯫ ꯄꯛꯆꯩ, ꯄꯛꯆꯗꯦ ꯍꯥꯏꯗꯤ, ꯄꯛꯆꯗꯦ ꯍꯥꯏꯗꯤ ꯎꯞꯄꯣꯏꯗꯕꯤ꯫ ꯄꯛꯆꯩ ꯍꯥꯏꯔꯒꯅ ꯎꯞꯀꯦ꯫ ꯃꯌꯥꯝ, ꯑꯣꯂꯥ꯫ ꯃꯌꯥꯝ, ꯑꯩꯈꯣꯏ ꯕꯦꯝꯒꯤ ꯃꯥꯒꯤ ꯀꯩꯅꯣꯁꯦ, ꯁꯦꯠꯁꯦ ꯐꯖꯗ꯭ꯔꯥ? ꯃꯉꯣꯟꯗ ꯌꯥꯝ ꯄꯛꯆꯩꯀꯣ, ꯉꯥꯟꯊꯣꯛꯏ꯫ ꯃꯌꯥꯝ, ꯐꯖꯕ꯭ꯔꯥ ꯐꯖꯗꯕ꯭ꯔꯥ ꯀꯃꯦꯟꯁ ꯑꯗꯨꯝ ꯍꯥꯏꯕꯤꯔꯛꯑꯣ꯫ ꯐꯗꯤ ꯌꯥꯝ ꯐꯖꯩꯀꯣ ꯃꯆꯨꯁꯦ, ꯀꯂꯔꯁꯦ ꯅꯠꯇ꯭ꯔꯥ? ꯁꯤ ꯈꯔ ꯊꯛꯑꯣ꯫ ꯑꯩꯗꯤ ꯑꯉꯥꯡ ꯀꯟꯅ ꯇꯨꯝꯍꯜꯂꯤ꯫ ꯊꯝꯕ ꯌꯥꯔꯗ꯭ꯔꯥ, ꯕꯦꯝ? ꯅꯪ ꯁꯣꯁꯇꯤ ꯃꯇꯝꯗ ꯇꯧꯕꯤꯕ ꯌꯥꯅꯤ꯫ ꯌꯥꯔꯦ, ꯌꯥꯔꯦ꯫ ꯏꯁꯤꯡ ꯊꯛ ꯂꯣꯏꯔꯒ ꯃꯃꯥꯏꯗ ꯑꯝꯇ ꯑꯣꯟꯊꯣꯔꯛꯑꯣ꯫ ꯁꯦ, ꯄꯨꯟꯅ ꯑꯝꯇ꯫ 0.5 ꯃꯥꯏꯅꯁ ꯑꯣꯏ꯫ ꯀꯩ ꯉꯥꯡꯅꯤꯡꯉꯥꯏ ꯂꯩꯇꯦ, ꯏꯀꯥꯏꯕ꯫ ꯑꯩꯈꯣꯏ ꯂꯥꯛꯄꯁꯦ ꯅꯨꯡꯉꯥꯏꯕ꯭ꯔꯥ ꯍꯔꯥꯎꯕ꯭ꯔꯥ ꯀꯃꯥꯏꯅ ꯇꯧꯏ? ꯌꯥꯝ ꯍꯔꯥꯎꯔꯦ꯫ ꯃꯌꯥꯝ ꯃꯣꯏ ꯑꯍꯨꯝ ꯃꯔꯤꯁꯤꯅꯅꯦ ꯑꯉꯥꯡꯁꯦ ꯌꯣꯝꯁꯟꯅ ꯂꯣꯏꯔꯦ꯫ ꯑꯉꯥꯡꯁꯦ ꯇꯨꯝꯍꯟꯒꯦ ꯇꯧꯕꯒꯅꯦ ꯌꯥꯗ꯭ꯔꯦ, ꯃꯇꯝꯄꯥꯛꯇ ꯑꯗꯨꯝ ꯐꯝꯍꯟꯗꯅ꯫ ꯃꯣꯏ ꯑꯍꯨꯝ ꯃꯔꯤꯁꯦ ꯌꯦꯡꯉꯨꯁꯦ, ꯇꯧꯔꯤꯁꯦ ꯌꯦꯡꯉꯨ꯫ ꯑꯩꯈꯣꯏ ꯕꯦꯝꯃꯩ ꯁꯨꯃꯥꯡꯗ ꯁꯤꯒ ꯒꯪꯒꯥ ꯕꯣꯔꯣꯏ ꯄꯥꯜꯂꯤꯑꯕ ꯀꯣ, ꯏꯆꯥꯅꯨꯄꯥꯅꯦ, ꯆꯦꯇꯣꯟ ꯍꯣꯏ, ꯏꯆꯥ ꯃꯣꯏ ꯃꯌꯥꯝ ꯄꯨꯝꯅꯃꯛ ꯒꯪꯒꯥ ꯕꯣꯔꯣꯏ ꯍꯦꯛꯅꯔꯤ꯫ ꯁꯣꯁꯇꯤ ꯄꯨꯖꯥꯗꯤ ꯉꯥꯏꯍꯥꯛ ꯋꯥꯠꯂꯤ, ꯑꯗꯨꯅ ꯃꯌꯥꯝ ꯄꯨꯝꯅꯃꯛ ꯊꯣꯛꯅꯅ ꯀꯩꯅꯣ ꯇꯧꯅꯔꯤ꯫ ꯃꯌꯥꯝꯁꯤꯒ ꯁꯣꯁꯇꯤꯒꯤ ꯄꯣꯠꯆꯩ ꯄꯣꯔꯥꯡ ꯄꯨꯝꯅꯃꯛꯁꯤꯒ ꯂꯩꯔꯦ, ꯃꯤꯁꯇꯤꯗꯒꯤ ꯑꯗꯒꯤꯗꯤ ꯄꯨꯝꯅꯃꯛꯁꯤꯒ꯫ ꯈꯣꯏꯗꯨꯝꯒ ꯌꯥꯝ ꯐꯖꯅ ꯇꯥꯅ ꯀꯩꯅꯣ ꯇꯧꯔꯝꯃꯦ꯫ ꯂꯩꯔꯦ꯫ ꯍꯣꯏ, ꯉꯥꯏꯍꯥꯛ ꯂꯩꯔꯗꯤ ꯁꯤꯒ ꯁꯣꯁꯇꯤꯒꯤ ꯁꯤꯒ ꯁꯣꯟꯕ ꯋꯥꯔꯤ ꯂꯤꯕ ꯀꯩꯀꯥ ꯇꯧꯗꯣꯏꯅꯦꯕꯅꯦ꯫ ꯑꯗꯒꯤꯗꯤ ꯌꯨꯝꯂꯣꯝꯗꯅ ꯁꯣꯁꯇꯤ ꯄꯨꯖꯥ ꯇꯧꯗꯣꯏꯕ꯫ ꯑꯗꯨꯒ ꯃꯉꯣꯟꯗꯁꯨ ꯃꯌꯥꯝ ꯃꯤꯁꯇꯤꯒꯤ ꯄꯦꯀꯦꯇꯤꯡ ꯇꯧꯔꯤ ꯁꯣꯝ ꯁꯥꯏꯗꯇꯁꯨ ꯃꯌꯥꯝ꯫ Mama. ꯍꯥꯎ꯫ That is my TV. ꯃꯌꯥꯝ ꯏꯆꯥꯅꯨꯄꯥꯁꯦ ꯆꯥꯛ ꯂꯥꯝꯅ ꯃꯥꯒꯤ ꯑꯣꯠꯁ ꯍꯧꯕꯤꯔꯤꯕ, ꯑꯗꯨꯗꯣ ꯄꯤꯖꯒꯦ ꯇꯧꯔꯤ ꯍꯧꯖꯤꯛ꯫ ꯁꯥꯕꯁꯦ ꯐꯦꯟ ꯉꯥꯛꯇꯪ ꯊꯥꯔꯦ꯫ ꯃꯌꯥꯝ ꯍꯧꯖꯤꯛ ꯁꯤꯒ ꯏꯃꯨꯡꯒꯤꯗꯤ ꯁꯦꯝ ꯁꯥꯕ ꯂꯣꯏꯔꯦ꯫ ꯑꯩꯈꯣꯏ ꯁꯣꯁꯇꯤ ꯁꯣꯟꯕꯒꯤ ꯁꯤꯒ ꯃꯌꯥꯝ ꯄꯨꯝꯅꯃꯛ ꯐꯝꯅꯔꯤ꯫ ꯁꯣꯁꯇꯤꯒꯤ ꯑꯉꯥꯡꯁꯤꯗ ꯂꯩꯔꯦ꯫ ꯁꯣꯁꯇꯤ ꯑꯉꯥꯡꯁꯤꯒ ꯂꯩꯔꯦ꯫ ꯃꯥꯁꯦ ꯉꯥꯏꯍꯥꯛ ꯇꯨꯝꯃꯨꯔꯦ, ꯑꯩꯅ ꯄꯝꯕꯤꯕꯗ ꯈꯣꯡ ꯑꯃꯨꯛ ꯍꯧꯒꯠꯂꯛꯑꯦ꯫ ꯑꯗꯩ ꯃꯌꯥꯝ ꯄꯨꯝꯅꯃꯛ ꯂꯩꯔꯤ, ꯁꯤꯒ ꯐꯝꯅꯔꯤ꯫ ꯍꯣꯏ, ꯉꯥꯏꯍꯥꯛ ꯂꯩꯔꯒꯗꯤ ꯀꯨꯝ ꯁꯨꯃꯥꯡꯗ ꯑꯃꯨꯛ ꯆꯠꯀꯅꯤ꯫ ꯍꯀꯥꯝ ꯆꯜꯂꯤꯅꯦ꯫ ꯌꯥ, ꯌꯥ, ꯌꯥ꯫ ꯍꯧꯖꯤꯛ ꯗꯣꯟꯆꯥ ꯖꯨꯂꯤꯌꯥꯅ ꯀꯣꯀꯣ ꯐꯤ ꯆꯦꯟꯖ ꯇꯧꯈ꯭ꯔꯦ꯫ ꯑꯉꯥꯡꯁꯤꯁꯨ ꯁꯨꯡꯀꯞ ꯀꯞꯇꯦ꯫ ꯃꯣꯏ ꯃꯤ ꯂꯥꯛꯑꯕꯅꯤꯅ꯫ ꯑꯌꯥ, ꯑꯌꯥ꯫ ꯑꯉꯥꯡꯁꯦ ꯃꯕꯨꯛ ꯌꯥꯝ ꯐꯩ, ꯑꯩꯈꯣꯏ ꯂꯥꯛꯄꯗꯩ ꯉꯁꯤꯒꯤ ꯀꯞꯇ꯭ꯔꯤ ꯃꯥ꯫ ꯋꯥꯎ, ꯐꯖꯕꯅ, ꯐꯖꯔꯦ꯫ ꯐꯖꯕꯅ ꯂꯣꯏꯔꯦꯅꯦ꯫ ꯐꯖꯔꯕ ꯌꯦꯡꯉꯨꯁꯦ꯫ ꯐꯖꯔꯕ ꯌꯦꯡꯉꯨꯁꯦ꯫ ꯐꯖꯔꯦ, ꯐꯖꯔꯦ꯫ ꯃꯣꯏ ꯃꯃꯥꯅ ꯔꯥꯏꯁ ꯆꯤꯛꯄꯤꯔꯣꯁꯦ꯫ ꯃꯁꯝꯗꯣ ꯁꯦꯝꯕꯤꯌꯨ, ꯃꯁꯝꯗꯣ ꯁꯦꯝꯕꯤꯌꯨ꯫ ꯃꯁꯝꯁꯦ ꯑꯝꯇ ꯁꯦꯝꯕꯤꯔꯣꯁꯦ꯫ ꯏꯃꯥ, ꯑꯩꯈꯣꯏꯒꯤ ꯄꯥꯔꯁꯦꯜ ꯂꯥꯛꯑꯦ꯫ ꯀꯅꯥꯝ ꯐꯣꯟ ꯊꯥꯡꯒꯠꯇꯦ꯫ ꯑꯣ, ꯑꯩꯈꯣꯏꯅꯅꯦ, ꯍꯤꯞꯄꯗꯅꯦ ꯐꯖꯅ ꯁꯦꯝꯕꯤꯌꯨ, ꯃꯦꯝ꯫ ꯇꯨꯝꯃꯒ ꯁꯦꯝꯕꯤꯌꯨ꯫ ꯑꯗꯨꯒꯤ ꯁꯣꯁꯇꯤ ꯆꯠꯂꯤꯕ꯫ ꯍꯧꯖꯤꯛ ꯀꯣꯀꯣ ꯐꯤ ꯁꯦꯠꯈꯤꯕꯗꯩ ꯐꯖꯕꯅ ꯂꯣꯏꯈ꯭ꯔꯦ꯫ ꯗꯣꯟꯆꯥꯅ ꯐꯤ ꯁꯦꯠꯄꯤꯕꯗꯩ꯫ ꯌꯥꯏꯌꯦ꯫ ꯃꯌꯥꯝ, ꯑꯩꯈꯣꯏ ꯍꯧꯖꯤꯛ ꯁꯤꯒ ꯕꯣꯔꯥ ꯆꯥꯏꯕ꯫ ꯃꯇꯔ ꯕꯣꯔꯥꯁꯦ ꯌꯥꯝ ꯍꯥꯎꯕꯅꯦ꯫ ꯕꯦꯕꯦꯝ ꯆꯥꯗ꯭ꯔꯕꯣ? ꯌꯥꯝ ꯍꯥꯎꯋꯦ ꯁꯤ ꯕꯣꯔꯥꯁꯦ꯫ ꯃꯣꯏ ꯂꯩꯔꯅꯤ꯫ ꯃꯣꯏ ꯂꯩ ꯃꯥ꯫ ꯕꯣꯔꯥ ꯑꯃꯗꯨꯗꯤ ꯀꯨꯝ ꯀꯨꯝ ꯂꯥꯎꯋꯦ, ꯁꯤꯁꯤꯅ ꯈꯤꯇꯪ ꯊꯣꯠ ꯊꯣꯠ ꯂꯥꯎꯋꯦ꯫ ꯀꯨꯝ ꯀꯨꯝ ꯂꯥꯎꯕꯅ ꯍꯥꯎꯋꯦ꯫ ꯀ꯭ꯔꯟꯆꯤ ꯑꯣꯏꯕ ꯋꯥꯠꯂꯦ꯫ ꯕꯣꯔꯥ ꯂꯧ꯫ ꯀꯣꯀꯣ ꯆꯥꯔꯣ? ꯏꯆꯥꯅꯨꯄꯥꯗꯤ ꯁꯣꯝꯗ ꯆꯥꯔꯦ꯫ ꯃꯥꯕꯨꯗꯤ ꯆꯥꯈ꯭ꯔꯦ, ꯑꯣꯠꯁ ꯆꯥꯈ꯭ꯔꯕꯅꯤ ꯊꯜꯂꯦ꯫ ꯃꯨꯅꯨ, ꯑꯩꯈꯣꯏꯗ ꯄꯨꯈ꯭ꯔꯁꯤꯔꯥ? ꯃꯨꯅꯨ, ꯑꯩꯈꯣꯏꯗ ꯄꯨꯈ꯭ꯔꯁꯤꯔꯥ ꯀꯣꯀꯣꯁꯦ? ꯌꯦꯁ ꯀꯥꯏ꯫ ꯍꯥꯏꯗꯤ ꯀꯣꯀꯣ ꯆꯠꯂꯁꯦ ꯍꯥꯏꯌꯣ ꯑꯩꯈꯣꯏꯗ꯫ ꯃꯣꯏ ꯅꯦꯇꯣꯟꯅ ꯄꯝꯕꯤꯔꯤ ꯑꯩꯈꯣꯏ ꯀꯣꯀꯣꯁꯦ꯫ ꯃꯣꯏ ꯅꯦꯇꯣꯟꯅ ꯄꯝꯕꯤꯔꯤ꯫ ꯅꯦꯇꯣꯟꯅ ꯄꯝꯕꯤꯔꯤ ꯑꯩꯈꯣꯏ ꯀꯣꯀꯣꯁꯦ꯫ ꯀꯣꯀꯣꯅ ꯀꯩ ꯀꯧꯒꯦ? ꯅꯦꯇꯣꯟ ꯅꯠꯇ꯭ꯔꯣ? ꯀꯣꯀꯣꯅ ꯅꯪꯉꯣꯟꯗ ꯀꯩ ꯀꯧꯒꯦ? ꯑꯩꯉꯣꯟꯗ ꯍꯥꯏꯔ? ꯑꯩꯉꯣꯟꯗꯁꯨ ꯅꯦꯇꯣꯟ꯫ ꯅꯦꯇꯣꯟ ꯀꯧꯕ꯭ꯔꯥ? ꯃꯥꯃꯣ ꯃꯇꯣꯟꯅꯤꯅ꯫ ꯑꯩꯉꯣꯟꯗꯁꯨ ꯅꯦꯇꯣꯟ꯫ ꯁꯤꯅ ꯃꯥꯃꯣꯒꯤ ꯀꯣꯀꯣꯁꯦ꯫ ꯅꯦꯇꯣꯟ, ꯁꯤꯅ ꯄꯄꯥꯒꯤ ꯅꯦꯇꯣꯟ꯫ ꯄꯄꯥꯒꯤ ꯅꯦꯇꯣꯟ, ꯑꯁꯤꯅ ꯃꯃꯥꯒꯤ ꯅꯦꯇꯣꯟ꯫ ꯃꯃꯥꯒꯤ ꯅꯦꯇꯣꯟ꯫ ꯇꯨ ꯇꯨ ꯅꯦꯇꯣꯟꯅꯤ ꯈꯪꯕ꯭ꯔꯥ? ꯐꯖꯅ ꯁꯦꯟꯅ꯫ ꯑꯩꯈꯣꯏꯒꯤ ꯁꯣꯁꯇꯤꯒꯤ ꯑꯉꯥꯡꯁꯦ ꯌꯨꯝ ꯁꯦꯡꯅ ꯀꯩꯅꯣ ꯑꯣꯏꯔꯕꯅꯤꯅ ꯃꯄꯥꯟꯗ ꯀꯣꯏꯆꯠ ꯀꯣꯏꯆꯠ ꯆꯠꯅ ꯃꯌꯥꯝꯅ ꯄꯝꯕꯤꯔꯤ꯫ ꯃꯆꯥꯁꯤꯒ ꯂꯩꯔꯤ꯫ ꯃꯆꯥ, ꯅꯪ ꯀꯩ ꯌꯦꯡꯉꯤꯅꯣ? ꯖꯦꯀꯦꯠꯀꯁꯦ ꯂꯤꯠꯇꯦꯅꯦ, ꯃꯥ ꯏꯪꯗ꯭ꯔꯦ ꯃꯉꯣꯟ꯫ ꯃꯥꯃꯣ ꯍꯧꯖꯤꯛ, ꯃꯣꯏ ꯃꯥꯃꯣ ꯇꯦꯟ ꯀꯥꯞꯄ ꯆꯠꯈꯤꯗꯣꯔꯦ꯫ ꯃꯥꯃꯣ, ꯅꯪꯅ ꯑꯉꯥꯡꯁꯤꯒꯤꯅꯦ ꯀꯩꯅꯣ ꯇꯧꯒꯗꯕꯅꯤ, ꯄꯨꯝꯅꯃꯛ꯫ ꯁꯤꯗꯒꯤꯅꯦ ꯈꯪꯕ꯭ꯔꯥ? ꯁꯤꯗ ꯀꯥꯞꯄꯨꯅꯦ꯫ ꯑꯗꯨꯒꯤ ꯁꯤ ꯅꯤꯄꯥꯟ꯫ ꯍꯧꯖꯤꯛ ꯇꯦꯟ ꯀꯥꯞꯈꯤꯗꯣꯔꯦ꯫ ꯅꯣꯡꯄꯣꯛ ꯊꯪꯕꯗ ꯍꯥꯟꯅ ꯀꯥꯞꯇꯣꯔꯦ꯫ ꯑꯗꯒꯤꯗꯤ ꯑꯃꯗ ꯀꯥꯞꯄꯦ꯫ ꯃꯗꯨ ꯑꯣꯟꯈꯤꯕꯗꯒꯤ ꯑꯔꯖꯨꯟ ꯉꯁꯥꯏꯗꯧ ꯃꯈꯨꯠ ꯈꯨꯠꯂꯥꯏ ꯌꯥꯎꯔꯝꯗꯕꯅꯤ꯫ ꯍꯧꯖꯤꯛꯇꯤ ꯃꯈꯨꯠꯇ ꯈꯨꯠꯂꯥꯏ ꯑꯃ, ꯂꯤꯔꯨꯡ ꯑꯃ, ꯇꯦꯟ ꯑꯃ ꯂꯩꯔꯦ꯫ ꯃꯇꯥꯅ ꯆꯦꯟꯕꯁꯤꯗ ꯃꯇꯥꯅ ꯆꯦꯟꯕꯁꯤꯗ ꯍꯥꯏꯅꯤꯡꯉꯥꯏ ꯂꯩꯇꯅ ꯑꯔꯖꯨꯟ ꯒꯨꯔꯨꯒꯤ ꯀ꯭ꯔꯤꯄꯥ ꯃꯊꯛꯀ ꯐꯪꯉꯤꯕ ꯇꯦꯟ ꯑꯗꯨ ꯃꯗꯨꯅ ꯃꯈꯥꯒ ꯉꯁꯥꯏꯒꯤ ꯗ꯭ꯔꯣꯟ ꯀꯨꯝꯕꯤꯕ ꯀꯨꯝꯕꯤ ꯂꯣꯏꯔꯦ, ꯂꯣꯏꯔꯦ꯫ ꯍꯧꯖꯤꯛ ꯏꯃꯨꯡꯗ ꯑꯃꯨꯛ ꯆꯪꯉꯅꯤ꯫ ꯑꯗꯨꯒꯤ ꯇꯦꯟ ꯑꯗꯨ ꯃꯗꯨꯅ ꯄꯥꯏꯈꯠꯂꯛꯇꯅ ꯎꯝꯃꯤꯕ ꯀꯨꯝꯕꯤꯒꯤ ꯁꯤꯗ ꯁꯣꯁꯇꯤꯒꯤ ꯈꯣꯏꯃꯨꯅ ꯏꯁꯩ ꯋꯥꯔꯤ ꯂꯤꯔꯤ꯫ ꯁꯤꯗ ꯂꯩ ꯑꯍꯟꯁꯦ ꯋꯥꯔꯤ ꯂꯤꯔꯤ꯫ ꯁꯤꯗ ꯃꯌꯥꯝ ꯄꯨꯝꯅꯃꯛꯁꯨ ꯂꯥꯛꯏ, ꯐꯝꯅꯔꯤ꯫ ꯁꯣꯝ ꯁꯥꯏꯗꯇꯁꯨ ꯐꯝꯃꯤ꯫ ꯃꯐꯝ ꯑꯗꯨꯝꯕꯗꯨꯗ ꯅꯪ ꯆꯪꯉꯣ꯫ ꯃꯐꯝ ꯑꯗꯨꯝꯕꯗꯨꯗ ꯅꯪ ꯅꯥꯞꯁꯦ ꯊꯥꯎ꯫ ꯁꯝꯄꯨꯔꯅ ꯊꯝꯖꯔꯦ꯫ ꯀꯨꯟꯇꯤꯅ ꯃꯇꯝ ꯑꯁꯤꯗ ꯑꯩꯅ ꯂꯩꯇꯅ ꯃꯆꯥ ꯃꯅꯥꯎ ꯀꯗꯥꯏꯗ ꯀꯔꯤ ꯁꯣꯏꯒꯗꯒꯦ? ꯀꯨꯟꯇꯤꯅ ꯃꯆꯥ ꯃꯉꯥ ꯄꯥꯜꯂꯣꯅ ꯇꯧꯈꯤꯕꯁꯤ ꯖꯟꯃꯦꯖꯣꯏ ꯃꯍꯥꯔꯥꯖꯥꯅ ꯑꯩ ꯋꯥꯔꯤ ꯂꯤꯕꯗ ꯀꯔꯤ ꯍꯥꯏꯒꯅꯤ? ꯀꯅꯥꯒꯨꯝꯕ ꯑꯃꯒꯤ ꯃꯇꯦꯡ ꯂꯧꯗꯅ ꯀꯨꯟꯇꯤꯅ ꯃꯆꯥ ꯃꯉꯥꯕꯨ ꯕꯤꯗ꯭ꯌꯥ ꯇꯝꯍꯜꯂꯛꯄ, ꯑꯃꯩꯁꯨ ꯃꯁꯇꯔ ꯕꯤꯗ꯭ꯌꯥ ꯇꯝꯕꯤꯕ꯫ ꯂꯥꯛꯄꯗ ꯃꯥꯅ ꯃꯆꯥ ꯑꯁꯤ ꯃꯁꯤꯗ ꯃꯆꯤꯟ ꯃꯅꯥꯎ ꯆꯥꯝꯃꯒ ꯃꯉꯥꯗꯅ ꯒꯨꯔꯨꯒꯤ ꯆꯣꯔꯣꯗꯣ ꯃꯗꯨꯗ ꯃꯥꯒ ꯄꯨꯔꯤ ꯃꯃꯥꯕꯨ ꯄꯤꯈꯥ ꯍꯥꯏꯗꯣꯛꯑꯝꯗꯅ ꯀꯨꯟꯇꯤ ꯃꯃꯥꯒꯤ ꯃꯅꯃꯟꯁꯥ ꯄꯔꯤꯄꯨꯔꯅ ꯑꯣꯏꯈꯤꯕ꯫ ꯍꯁꯇꯤꯅꯥꯒꯤ ꯕ꯭ꯔꯥꯍꯃꯣꯟ ꯕꯩꯁꯅꯣ, ꯕ꯭ꯔꯥꯍꯃꯣꯅꯤ ꯕꯩꯁꯅꯣꯕꯤꯁꯤꯡ ꯑꯗꯨ ꯃꯗꯨꯅ ꯄꯥꯟꯗꯣ ꯃꯉꯥꯕꯨ ꯄ꯭ꯔꯁꯪꯁꯥ ꯇꯧꯈꯤ꯫ ꯑꯗꯩꯗ ꯍꯦ ꯄꯥꯟꯗꯣ, ꯅꯣꯏꯅ ꯇꯧꯖꯔꯨꯕ ꯀꯨꯏꯕꯒꯤ ꯃꯍꯩꯗꯣ ꯃꯗꯨꯅ ꯉꯁꯤꯗꯤ ꯅꯆꯥ ꯃꯉꯥ, ꯀꯨꯟꯇꯤ ꯅꯪꯅ ꯐꯪꯖꯕ ꯅꯆꯥ ꯃꯉꯥꯒꯤ ꯃꯄꯥꯟꯗꯒꯤ ꯅꯪꯅ ꯑꯋꯥꯕ ꯀꯨꯟꯇꯤ ꯍꯧꯖꯤꯛꯇꯤ ꯅꯨꯡꯉꯥꯏꯕ ꯍꯥꯏꯕꯗꯨ ꯑꯣꯏꯗꯅ ꯑꯋꯥꯕ ꯀꯣꯛꯇꯅ ꯀꯨꯟꯇꯤꯅ ꯃꯇꯥꯡ ꯑꯁꯤ ꯃꯁꯤꯗ ꯃꯇꯝ ꯀꯩꯅꯣꯁꯨ ꯑꯣꯏꯅ ꯂꯤꯁꯤꯜꯂꯦ, ꯄꯣꯠꯁꯨ ꯑꯣꯏꯅ꯫ ꯑꯩꯅ ꯍꯥꯏꯕ, ꯃꯣꯏ ꯀꯅꯥ ꯑꯉꯥꯡ ꯒꯤꯇꯥꯔ ꯆꯥꯎꯁꯦ? ꯑꯩ ꯃꯣꯏ ꯃꯅꯤꯡꯗꯅꯦ ꯑꯩ ꯂꯩꯔꯤꯁꯦ ꯍꯥꯏꯕꯅꯦ꯫ ꯀꯅꯥꯅꯣ ꯃꯣꯏ, ꯀꯅꯥꯅꯣꯅꯦ? ꯍꯧꯖꯤꯛ ꯌꯥꯝ ꯀꯟꯅ ꯋꯥꯔꯤ ꯂꯤꯔꯤ ꯍꯧꯖꯤꯛ ꯃꯌꯥꯝ ꯄꯨꯝꯅꯃꯛ ꯇꯤꯟꯅ꯫ ꯃꯤꯁꯨ ꯌꯥꯝ ꯁꯥꯊꯤꯅ ꯇꯤꯜꯂꯤ꯫ ꯑꯗꯨꯒ ꯅꯍꯥꯟ ꯉꯁꯤ ꯅꯨꯡꯗꯥꯡ ꯋꯥꯏꯔꯝ ꯃꯇꯝꯗ ꯑꯩꯕꯨ ꯃꯁꯛ ꯈꯪꯗꯦ, ꯑꯉꯥꯎꯕ ꯁꯣꯐꯥ ꯃꯌꯥꯏꯗ ꯉꯁꯤ ꯑꯩꯕꯨ ꯅꯪꯅ ꯄꯔꯐꯣꯔꯃꯦꯟꯁ ꯏꯀꯥꯏꯕ ꯄꯤ꯫ ꯅꯣꯏꯕꯨ ꯑꯩꯅ ꯍꯥꯏꯔꯝꯕ ꯑꯩꯒꯤ ꯏꯆꯥ ꯑꯃꯅ ꯄꯧꯔꯥ ꯑꯃꯅ꯫ ꯃꯌꯥꯝ ꯁꯣꯁꯇꯤ ꯄꯨꯖꯥ ꯂꯣꯏꯔꯦ꯫ ꯍꯧꯖꯤꯛ ꯀꯕꯣꯛ ꯀꯩꯀꯥ ꯃꯤꯁꯇꯤ ꯐꯪꯉꯦ꯫ ꯁꯣꯁꯇꯤ ꯂꯣꯏꯔꯦ ꯍꯧꯖꯤꯛ꯫ ꯍꯧꯖꯤꯛ ꯉꯥꯏꯍꯥꯛ ꯂꯩꯔꯒ ꯆꯥꯛ ꯆꯥꯕꯒꯤ ꯀꯩꯅꯣ ꯇꯧꯔꯅꯤ꯫ ꯃꯈꯣꯏ ꯍꯧꯖꯤꯛ ꯆꯥꯛ ꯆꯥꯅꯕ ꯇꯧꯔꯤ꯫ ꯈꯪꯗꯦ ꯀꯥꯏ ꯆꯠꯈ꯭ꯔꯅꯣ ꯈꯪꯗꯦ ꯃꯥꯁꯦ꯫ ꯃꯌꯥꯝ ꯍꯧꯖꯤꯛ ꯆꯥꯛ ꯆꯥꯅꯗꯣꯔꯦ꯫ ꯃꯌꯥꯝ, ꯑꯩꯈꯣꯏ ꯍꯧꯖꯤꯛ ꯌꯨꯝ ꯆꯠꯂꯅꯤ꯫ ꯑꯩꯈꯣꯏ ꯕꯦꯝꯁꯨ ꯂꯩꯍꯧꯔꯅꯤ꯫ ꯍꯧꯖꯤꯛ ꯂꯣꯏꯔꯦ, ꯁꯣꯁꯇꯤꯁꯦ ꯐꯖꯅ ꯐꯖꯅ ꯄꯥꯡꯊꯣꯛꯈ꯭ꯔꯦ, ꯐꯖꯅ ꯀꯩꯅꯣ ꯇꯧꯅ꯫ ꯃꯌꯥꯝ, ꯑꯩꯈꯣꯏꯁꯨ ꯍꯧꯖꯤꯛ ꯌꯨꯝ ꯍꯟꯅꯕ ꯇꯧꯔꯒꯦꯀꯣ꯫ ꯃꯌꯥꯝ ꯌꯨꯝ ꯌꯧꯔꯛꯀꯨꯝ ꯊꯦꯡꯅꯁꯤ꯫ ꯂꯩꯍꯧꯔꯣ, ꯂꯩꯍꯧꯔꯣ꯫ ꯑꯗꯨꯝ ꯊꯤꯟꯗꯣꯛꯄꯒꯤ ꯊꯣꯔꯛꯏꯕ ꯊꯣꯡꯒꯥꯟꯗ꯫ ꯑꯩꯈꯣꯏꯁꯨ ꯆꯠꯅꯕ ꯇꯧꯔꯒꯦ꯫ ꯍꯣꯏ, ꯍꯣꯏ, ꯍꯣꯏ꯫ ꯇꯨꯝꯅꯤꯡꯉꯕꯣ? ꯀꯩ ꯍꯥꯏ, ꯂꯩꯈꯤꯗ꯭ꯔꯕꯅꯦ ꯑꯣꯖꯥ ꯈꯪꯗ꯭ꯔꯅꯦ꯫ ꯇꯝꯐꯥꯒꯤ ꯃꯌꯥꯝꯕ꯫ ꯑꯩꯈꯣꯏ ꯊꯣꯛꯂꯛꯑꯦ ꯍꯧꯖꯤꯛ꯫ ꯃꯣꯅꯣꯖꯀꯤ ꯃꯇꯨꯒꯤ ꯃꯌꯥꯝꯕ꯫ ꯀꯩꯅꯣ, ꯃꯌꯥꯝ ꯄꯨꯝꯅꯃꯛꯁꯨ ꯖꯣꯏꯀꯨꯃꯥꯔ, ꯖꯣꯏꯀꯨꯃꯥꯔ, ꯃꯆꯥꯅꯨꯄꯥꯅꯤ꯫ ꯂꯥꯛꯁꯜꯂꯛꯑꯦꯕꯀꯣ ꯑꯩꯈꯣꯏ ꯂꯥꯛꯏꯁꯦ꯫ ꯑꯗꯨꯗꯤ ꯃꯌꯥꯝ, ꯏꯆꯥꯅꯨꯄꯥꯁꯨ ꯇꯨꯝꯈꯔꯦ ꯍꯧꯖꯤꯛ꯫ ꯑꯩꯈꯣꯏ ꯌꯨꯝ ꯆꯠꯂꯤ꯫ ꯑꯗꯨꯅ ꯌꯨꯝ ꯌꯧꯔꯒ ꯊꯦꯡꯅꯔꯁꯤ꯫ ꯑꯗꯣ ꯃꯌꯥꯝ, ꯑꯩꯈꯣꯏ ꯍꯧꯖꯤꯛ ꯌꯨꯝꯗ ꯊꯨꯡꯉꯔꯦ ꯍꯧꯖꯤꯛꯀꯣ꯫ ꯑꯁ, ꯋꯥꯕꯅ ꯂꯣꯏꯔꯦ, ꯁꯛꯆꯨꯒꯁꯦ ꯃꯤꯠꯀꯁꯦ ꯄꯥꯡꯕ ꯉꯝꯗꯦ꯫ ꯊꯦꯡꯉꯦ, ꯅꯨꯡꯗꯥꯡꯒꯤ ꯄꯨꯡ 10:30ꯗꯤ ꯍꯦꯜꯂꯦꯀꯣ꯫ ꯑꯩꯈꯣꯏ ꯑꯗꯨꯝ ꯂꯥꯛꯄꯗ ꯑꯥꯔꯇꯤ ꯆꯥꯛ ꯏꯁꯤꯡ ꯆꯥꯔꯒ ꯀꯩꯅꯣ ꯇꯧꯔꯒ ꯂꯥꯛꯄꯗꯨꯅꯅꯦ꯫ ꯑꯗꯨ ꯏꯆꯥꯅꯨꯄꯥꯁꯨ ꯇꯨꯝꯈꯔꯦ꯫ ꯑꯗꯨꯗꯣ ꯍꯧꯖꯤꯛꯁꯦ ꯑꯩꯈꯣꯏꯁꯨ ꯇꯨꯝꯅꯕ ꯇꯧꯔꯒꯦ꯫ ꯍꯌꯦꯡ ꯑꯃꯨꯛ ꯉꯟꯅ ꯍꯧꯒꯠꯂꯒ ꯏꯆꯥꯅꯨꯄꯥꯒꯤ ꯁ꯭ꯀꯨꯜ ꯑꯃꯨꯛ ꯆꯠꯇꯣꯏꯅꯦꯕꯀꯣ, ꯁꯤꯜꯆꯔꯗ ꯑꯃꯨꯛ ꯑꯩꯈꯣꯏ ꯍꯟꯗꯣꯔꯤꯅꯤ꯫ ꯑꯗꯨꯅ ꯁꯤꯗꯒꯤ ꯂꯣꯏꯁꯤꯜꯂꯒꯕꯨꯗꯤ, ꯃꯐꯤ ꯃꯔꯣꯟ ꯀꯩꯀꯥ ꯀꯩꯅꯣ ꯇꯧꯅ ꯇꯧꯔꯒꯕꯨꯗꯤ ꯆꯠꯂꯅꯤ ꯍꯥꯏꯕꯅꯤꯀꯣ, ꯂꯣꯏꯁꯤꯟꯕꯤꯔꯒꯕꯨꯗꯤ꯫ ꯑꯗꯨꯁꯨ ꯃꯥꯒꯤ ꯁ꯭ꯀꯨꯜꯒꯤ ꯕꯁꯇꯣ ꯅꯪꯅꯕ ꯑꯥꯗ ꯆꯠꯂꯨꯗꯣꯏꯅꯦꯕ꯫ ꯑꯗꯨꯅꯤ ꯃꯌꯥꯝ, ꯚꯤꯗꯤꯑꯣꯁꯦ ꯃꯇꯥꯡ ꯑꯁꯤꯗ ꯂꯣꯏꯁꯤꯜꯂꯒꯦ꯫ ꯃꯌꯥꯝ, ꯏꯆꯥꯅꯨꯄꯤꯒꯤ ꯃꯆꯥꯒꯤ ꯉꯁꯤꯒꯤ ꯁꯣꯁꯇꯤ ꯌꯥꯝ ꯐꯖꯅ ꯈꯨꯂꯣꯛ ꯄꯥꯂꯧꯅ, ꯈꯨꯂꯣꯛ ꯄꯥꯂꯧꯗꯅ ꯍꯥꯏꯇꯥꯔꯦꯀꯣ, ꯐꯖꯅ ꯄꯥꯡꯊꯣꯛꯈ꯭ꯔꯦ ꯀꯩꯅꯣ ꯇꯧꯅ꯫ ꯑꯗꯨꯗꯒꯤꯗꯤ ꯍꯌꯦꯡ ꯑꯃꯨꯛ ꯗꯦꯠ 7ꯗ ꯑꯃꯨꯛ ꯃꯥꯒꯤ ꯑꯉꯥꯡꯒꯤ ꯆꯥꯛꯎꯝꯕ ꯑꯃꯨꯛ ꯂꯩꯌꯦꯕꯀꯣ꯫ ꯑꯉꯥꯡꯁꯦ ꯑꯥꯗꯒꯤ ꯃꯄꯥꯟꯗꯒꯤ ꯄꯣꯛꯑ ꯂꯥꯛꯑꯕꯅꯤꯅ ꯁꯣꯁꯇꯤꯁꯨ ꯆꯥꯛꯎꯝꯕꯁꯨ ꯑꯗꯨꯝ ꯊꯪꯅ ꯊꯪꯅꯅ ꯑꯣꯏꯔꯦꯕꯀꯣ꯫ ꯑꯗꯨꯅꯤꯗ ꯃꯌꯥꯝ, ꯑꯁꯤ ꯍꯥꯏꯔꯒ ꯑꯩꯒꯤ ꯚꯤꯗꯤꯑꯣꯁꯦ ꯃꯇꯥꯡ ꯑꯁꯤꯗ ꯑꯗꯨꯝ ꯂꯣꯏꯁꯤꯜꯂꯒꯦ꯫ ꯑꯗꯣ ꯃꯌꯥꯝ ꯅꯨꯡꯁꯤꯕꯤꯗꯨꯅ ꯑꯩ ꯆꯦꯅꯦꯜꯁꯤꯕꯨ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯨ ꯃꯌꯥꯝ꯫ ꯀꯃꯦꯟꯁꯤꯁꯨ ꯑꯗꯨꯝ ꯅꯨꯡꯉꯥꯏ ꯅꯨꯡꯉꯥꯏꯇꯦ ꯑꯗꯣ ꯍꯥꯏꯕꯤꯔꯝꯃꯨ ꯃꯌꯥꯝ꯫ ꯑꯁꯤ ꯍꯥꯏꯔꯒ ꯊꯝꯖꯔꯒꯦ ꯃꯌꯥꯝ꯫ ꯕꯥꯏ ꯕꯥꯏ꯫